ꯍꯥꯏꯇꯥꯔꯦ ꯃꯌꯥꯝ ꯁꯤꯐꯥꯏ ꯑꯩꯈꯣꯏ ꯇꯧꯔꯤꯕꯁꯤ ꯎꯁꯤꯠꯇꯕꯒꯤ ꯇꯥꯏꯞꯇ ꯍꯥꯏꯇꯥꯔꯦ ꯃꯣꯏꯅ ꯁꯤꯗ ꯆꯪꯁꯤꯜꯂꯛꯏꯁꯦ ꯍꯥꯏꯇꯥꯔꯦ ꯑꯗꯨ ꯃꯣꯏ ꯍꯟꯈ꯭ꯔꯦ ꯍꯥꯏꯇꯥꯔꯦ ꯊꯧꯁꯥꯗꯕ ꯇꯧꯕꯤꯅꯣ ꯍꯥꯏꯇꯥꯔꯦꯀꯣ ꯑꯩꯈꯣꯏꯅ ꯇꯧꯔꯤꯁꯦ ꯂꯩꯕꯥꯛꯀꯤꯅꯤ ꯍꯥꯏꯇꯥꯔꯦ ꯂꯩꯕꯥꯛꯀꯤꯗꯃꯛꯇꯅꯤ ꯃꯌꯥꯝ ꯄꯨꯟꯅ ꯁꯞꯄꯣꯔꯠ ꯇꯧꯕꯤꯌꯨ ꯍꯥꯏꯇꯥꯔꯦꯀꯣ ꯑꯩꯈꯣꯏ ꯏꯔꯝꯗꯝꯕꯨ ꯀꯟꯗꯕ ꯌꯥꯗꯦ ꯍꯥꯏꯕꯒꯤ ꯋꯥꯈꯜꯂꯣꯟꯗꯅꯤ ꯑꯩꯈꯣꯏꯒꯤ ꯖꯤꯔꯤꯗ ꯂꯩꯈꯤꯗ꯭ꯔꯕ ꯍꯥꯏꯇꯥꯔꯦꯀꯣ ꯌꯥꯝ ꯅꯨꯡꯉꯥꯏꯇꯦ ꯍꯥꯏꯇꯥꯔꯦ ꯑꯗꯨꯒꯤ ꯏꯍꯧꯗ ꯃꯌꯥꯝ ꯄꯨꯟꯅ ꯊꯣꯛꯂꯛꯇꯨꯅ ꯑꯩꯈꯣꯏ ꯄꯨꯟꯅ ꯍꯥꯏꯇꯥꯔꯦ ꯈꯣꯡꯖꯪ ꯆꯪꯁꯤꯟꯒꯅꯤ ꯄ꯭ꯔꯦꯁꯅꯦ ꯄ꯭ꯔꯦꯁꯅꯦ ꯌꯦꯡꯉꯣ ꯍꯟꯈ꯭ꯔꯦ ꯃꯣꯏ ꯊꯕꯛꯇꯣ ꯁꯨꯇꯤ ꯊꯥꯈ꯭ꯔꯦ ꯌꯥꯎꯕꯤꯔꯣꯅꯅꯦ ꯃꯌꯥꯝ ꯑꯗꯨꯅ ꯍꯥꯏꯇꯥꯔꯦ ꯂꯝꯗꯝ ꯈꯨꯗꯤꯡꯃꯛꯀꯣ ꯑꯗꯨꯝ ꯍꯥꯏꯇꯥꯔꯦ ꯁꯞꯄꯣꯔꯠ ꯇꯧꯅꯔꯒ ꯑꯩꯈꯣꯏ ꯄꯨꯟꯅ ꯍꯥꯏꯇꯥꯔꯦ ꯌꯥꯗꯦ ꯍꯥꯏꯕꯗꯣ ꯑꯃꯨꯛꯇꯪꯗꯤ ꯈꯪꯃꯤꯟꯅꯁꯤ ꯌꯥꯝꯂꯕ ꯃꯤꯌꯥꯝ ꯍꯥꯏꯇꯥꯔꯦ ꯍꯧꯅꯔꯨꯕ ꯇꯧꯗꯅ ꯑꯩꯈꯣꯏ ꯁꯤ ꯋꯥꯔꯦꯞꯀꯤ ꯊꯕꯛ ꯇꯣꯛꯁꯤꯗꯨꯅꯤ ꯉꯁꯤ ꯁꯤ ꯇꯧꯔ ꯑꯃ ꯌꯥꯔꯦ ꯁꯨꯡꯆꯠ ꯆꯠꯍꯜꯂꯨꯅꯣ ꯌꯥꯔꯦ ꯀꯅꯥꯝꯕꯨ ꯇꯉꯥꯏꯐꯗꯅ ꯑꯩꯈꯣꯏ ꯑꯅꯥ ꯑꯌꯦꯛ ꯂꯩꯗꯅ ꯑꯗꯨꯗꯩꯅ ꯀꯅꯥꯝ ꯆꯠꯍꯟꯒꯅꯣꯕ ꯑꯗ ꯑꯃꯐꯥꯎ ꯆꯠꯍꯟꯕ ꯌꯥꯗꯦ ꯑꯅꯥ ꯑꯌꯦꯛꯇꯨꯁꯨ ꯂꯝꯕꯤ ꯑꯁꯤꯗ ꯐꯥꯎꯐꯝ ꯂꯩꯌꯦꯕ ꯍꯣꯏ ꯍꯥꯏꯕꯗꯤ ꯍꯣꯏ ꯁꯤꯗ ꯆꯠꯈ꯭ꯔꯒ ꯍꯣꯏ ꯑꯦꯁꯤꯌꯥꯟꯒꯤ ꯍꯦꯛ ꯀꯩꯅꯣꯗ ꯌꯥꯏ ꯂꯩꯁꯤꯗ ꯁꯤꯗꯁꯨ ꯂꯩ ꯁꯤꯗꯁꯨ ꯂꯩ ꯑꯗꯨ ꯑꯗꯨꯝ ꯆꯠꯂꯣ ꯍꯥꯏ ꯃꯌꯥꯝ ꯌꯦꯡꯉꯣ ꯀ꯭ꯋꯥꯏꯊꯦꯜ ꯕꯖꯥꯔꯗ ꯍꯥꯏꯇꯥꯔꯦꯀꯣ ꯑꯩꯈꯣꯏꯒꯤ ꯃꯤꯌꯥꯝꯒꯤ ꯏꯍꯧ ꯍꯥꯏꯇꯥꯔꯦ ꯏꯔꯝꯗꯝ ꯀꯥꯏꯕ ꯌꯥꯔꯣꯏ ꯏꯔꯝꯗꯝꯒꯤꯗꯃꯛ ꯑꯩꯈꯣꯏ ꯂꯩꯔꯤ ꯍꯥꯏꯕꯒꯤ ꯄꯥꯟꯗꯝꯗꯅꯤꯀꯣ ꯑꯩꯈꯣꯏ ꯏꯃꯥ ꯏꯕꯦꯟ ꯃꯌꯥꯝ ꯊꯧꯇꯨꯅ ꯍꯥꯏꯇꯥꯔꯦ ꯍꯧꯅꯔꯨꯕ ꯇꯧꯗꯅ ꯃꯌꯥꯝ ꯇꯧꯅꯩ ꯃꯌꯥꯝꯁꯨ ꯁꯞꯄꯣꯔꯠ ꯇꯧꯕꯤꯌꯨ ꯍꯦꯟꯅ ꯍꯦꯟꯅ ꯍꯥꯏꯇꯥꯔꯦꯀꯣ ꯃꯌꯥꯝꯁꯦ ꯀ꯭ꯋꯥꯏꯊꯦꯜ ꯃꯦꯛ ꯕꯖꯥꯔꯗꯅꯤꯀꯣ ꯑꯩꯈꯣꯏ ꯂꯩꯔꯤꯁꯦ ꯃꯌꯣꯟꯗ ꯅꯪ ꯀꯥꯏ ꯂꯩꯒꯦ ꯅꯨꯡꯁꯤꯔꯕ ꯏꯃꯥ ꯏꯕꯦꯟ ꯃꯌꯥꯝꯁꯦ ꯌꯦꯡꯉꯣ ꯆꯥꯕ ꯊꯛꯄ ꯈꯪꯗꯅ ꯍꯥꯏꯇꯥꯔꯦ ꯍꯜꯂꯣ ꯑꯁꯤ ꯍꯟꯕꯩꯗꯤ ꯄꯤꯗꯗꯤ ꯌꯥꯗꯦ ꯍꯟꯒꯣꯅ ꯒꯥꯔꯤ ꯁꯥꯏꯠ ꯁꯥꯏꯠꯇ ꯈꯥꯝꯃꯜꯂꯣ ꯑꯅꯥꯕ ꯅꯠꯇꯅ ꯁꯥꯏꯠ ꯁꯥꯏꯠꯇ ꯃꯤꯅꯤꯠ ꯇꯔꯥ ꯇꯔꯥ ꯊꯣꯛꯑꯣ ꯍꯥꯟꯅꯒꯤ ꯐꯤꯕꯝꯗ ꯑꯗꯨꯝ ꯍꯧꯖꯤꯛ ꯍꯥꯏꯇꯥꯔꯦ ꯑꯩꯈꯣꯏ ꯆꯥꯎꯅꯕ ꯃꯌꯥꯝꯅ ꯍꯥꯏꯇꯥꯔꯦ ꯑꯩꯈꯣꯏ ꯏꯁꯥ ꯏꯁꯥꯒꯤꯅ ꯈꯜꯂꯒ ꯍꯥꯏꯇꯥꯔꯦ ꯑꯩꯈꯣꯏꯒꯤ ꯇꯉꯥꯏꯐꯗꯕ ꯑꯅꯥ ꯑꯌꯦꯛꯇ ꯍꯦꯟꯅ ꯆꯠꯄꯤꯒꯅꯨ ꯍꯥꯏꯇꯥꯔꯦ ꯑꯩꯈꯣꯏ ꯅꯪꯒꯤ ꯂꯝꯗ ꯍꯥꯏꯇꯥꯔꯦꯀꯣ ꯅꯣꯏꯁꯨ ꯑꯗꯨꯝ ꯁꯞꯄꯣꯔꯠ ꯇꯧꯔꯒ ꯍꯥꯏꯇꯥꯔꯦ ꯑꯩꯈꯣꯏ ꯇꯧꯕꯤꯌꯨꯅ ꯃꯌꯥꯝꯗ ꯍꯥꯏꯖꯔꯤ ꯌꯨꯅꯤꯇꯤ ꯑꯣꯏꯗꯦ ꯅꯨꯄꯤꯅ ꯃꯤ ꯇꯔꯥꯅꯐꯥꯎ ꯑꯅꯤ ꯇꯥꯊꯣꯛꯉꯝꯃꯦ ꯑꯗꯨꯅꯦ ꯍꯥꯏꯁꯦ ꯀꯔꯤꯅꯣꯕ ꯅꯨꯄꯤ ꯇꯔꯥ ꯑꯅꯤ ꯃꯌꯥꯝ ꯑꯃ ꯇꯥꯊꯣꯛꯑꯝꯃꯦ ꯑꯩꯈꯣꯏꯁꯤꯅ ꯀꯩꯗꯧꯔꯤꯅꯣꯕ ꯋꯥ ꯑꯝꯇ ꯉꯥꯡꯗꯕꯤꯗ ꯉꯥꯡꯅꯔꯣꯏꯗꯕꯅꯦ ꯃꯣꯏꯅ ꯉꯥꯡꯉꯛꯑꯦꯗꯅ ꯃꯣꯏ ꯑꯗꯨꯝ ꯂꯦꯞꯄ ꯂꯩꯖꯕ ꯑꯩꯈꯣꯏ ꯁꯨꯈꯨꯝ ꯈꯨꯝꯃꯣꯏꯗꯕꯅꯦ ꯑꯗꯨꯝ ꯅꯣꯏ ꯅꯌꯨꯝ ꯁꯣꯛꯇꯦ ꯅꯆꯥ ꯁꯣꯛꯇꯦ ꯅꯋꯥ ꯁꯣꯛꯇꯦꯅ ꯇꯨꯃꯤꯟ ꯂꯩꯌꯨ ꯀꯩ ꯀꯥꯟꯅꯕ ꯉꯁꯥꯏ ꯂꯥꯎꯊꯣꯛꯈ꯭ꯔ ꯎꯁꯤꯠꯇꯩꯅꯤ ꯃꯣꯏꯁꯦ ꯑꯗꯨꯝ ꯍꯥꯏꯇꯥꯔꯦꯀꯣ ꯃꯌꯥꯝ ꯉꯁꯥꯏꯅ ꯉꯁꯥꯏ ꯄꯨꯡ 10ꯗꯒꯤ ꯀꯩꯅꯣ ꯇꯧꯈ꯭ꯔꯦ ꯑꯗꯨꯒ ꯑꯗꯨ ꯇꯧꯔꯤꯕꯅꯤ ꯒꯥꯔꯤꯁꯤꯡꯁꯦ ꯌꯥꯎꯍꯟꯕ ꯉꯝꯃꯔꯣꯏꯗ꯭ꯔꯣ ꯀꯩꯒꯤꯅꯣꯗꯤ ꯍꯜꯂꯛꯇ꯭ꯔꯤꯁꯦ ꯀꯩꯒꯤꯅꯣ ꯀꯔꯤꯒꯤ ꯍꯜꯂꯛꯏꯅꯣ ꯆꯠꯍꯟꯕ ꯅꯠꯇꯦ ꯒꯥꯔꯤꯁꯤꯡꯗꯣ ꯁꯥꯏꯗꯇ ꯈꯥꯝꯍꯜꯂꯣꯅꯦ ꯀꯔꯤꯅꯣꯅꯦ ꯂꯣꯏ ꯌꯥꯎꯍꯜꯂꯣ ꯑꯗꯨꯒ ꯁꯥꯏꯗꯇ ꯈꯥꯝꯍꯜꯂꯣ ꯂꯝꯕꯤ ꯅꯠꯇꯦ ꯌꯥꯝꯅ ꯇꯥꯔꯦ गाड़ी खामल लो साइड साइड पे गाड़ी खामल लो थचलो हल्लो सोम चलो अब चलो हल्लो चेंजलो मैम चंजलो हल्लो चंजलो याद खंगलो माने असी मरू ने हल्लो से
할랄로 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 매암 할랄인 거지 할랄로 많이 가면은 우타이제 깔아놓고 놓야 올라. 뭐이는 내 서포터 이제 쿠키다 매암 할랄인 거 할랄인 거 매암 영어 제 불안 뭐 매암 라에 할랄로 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 뭐이는 얌 사티리지 làm giống chiếc phải ở đây còn ngoài lại sẽ tới với cái đồ với cái thông thôi nói vậy cái thông thôi mà thông ta thế halalo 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 go back som salai nó halan go halalo halalo adom thasel adom da thalo asom da sai da thalo ate asai da thalo ba som da salai ngano ba mate som da kan ro ini go halalo deh yang furan bajing dia lan gara lam si nó sai dai ta đấy nghe người tâm đi furan bajing je furan banget tane se mỗi này sư phụ cho quay mèm ngáp cái này là cookie ngáp qua cookie support tàu ba furan bây giờ go back jauh yang lại nhưng cái đâu lại nó nó thì cái đâu lại nó hay bên đi đâu nó sẽ furan mà em lại rồi cái là apple này mà thì mai bên tiếng thằng nào is nó ăn lâu chưa go cookie ao long cookie sing đâu mà mai không biết cookie orang mana sih sing dari ni lo sih asom phao cái asom phao cái đó đấy asom thinh asom chalo mai bên khara chalo asom da chalo asom da khara thinh không asom da khara thinh chalo asom chalain nó asom thinh alo môi salam bayar dia môi lại xong được cầm này hay rồi đối với salam có sai lệ phanh nó salam lo môi khám này sẽ tao bị sang đúng không sắc chừng furan mấy mà sẽ khám này salam có sẽ khám cái đông nam ngô mà tôi mi làm thì bác sĩ nhất nhất này khai quần này chỉ có khám này chỉ cần thế sẽ khám cái salam có sẽ furan ba mem sa khare mem furan ba am bu sanga ko ya ro ha ta se furan ba le bang ni te ai ta re sai jo kai ram dam seng la ba phom ya ta ra sakare mem mai bên ni ya ta ra kai mai ta ba ho ni ko smai na phone ba na te do yarak ta ba te hai ta ri dam kan da ya de hai ba wa khalon da ta re puna tholak tu na tong nei hong na ru ba tau da na ta re nhà với hệ này là support tàu view ambulance
제 खाम उसित खाम जाओ जाओ hꯧꯖꯤꯛ ꯁꯥꯎꯅꯕ ꯃꯌꯥꯝꯅ ꯍꯥꯏꯇꯥꯔꯦꯀꯣ ꯃꯌꯥꯝꯁꯤꯡꯁꯨ ꯒ꯭ꯌꯥꯟ ꯇꯥꯗꯦ ꯍꯥꯏꯇꯥꯔꯦ ꯑꯩꯈꯣꯏꯒꯤ ꯂꯝꯕꯤ ꯁꯨꯃꯥꯏꯅ ꯊꯤꯡꯅ ꯍꯥꯏꯇꯥꯔꯦ ꯃꯌꯥꯝꯁꯨ ꯈꯔ ꯒ꯭ꯌꯥꯟ ꯇꯥꯕꯤꯕ ꯐꯩꯅꯤ ꯀ꯭ꯋꯥꯀꯩꯊꯦꯜ ꯕꯖꯥꯔꯗꯅꯤ ꯍꯧꯖꯤꯛ ꯇꯧꯔꯤꯁꯦ ꯍꯥꯏꯇꯥꯔꯦ ꯑꯩꯈꯣꯏ ꯈꯣꯡꯁꯥꯎꯅꯕ ꯃꯌꯥꯝꯅ ꯍꯥꯏꯇꯥꯔꯦꯀꯣ ꯑꯩꯈꯣꯏꯒꯤ ꯍꯟꯗꯛꯀꯤ ꯖꯤꯔꯤꯒꯤ ꯊꯧꯗꯣꯛꯇ ꯍꯥꯏꯇꯥꯔꯦ ꯑꯩꯈꯣꯏ ꯏꯆꯦ ꯏꯆꯟ ꯑꯉꯥꯡ ꯅꯨꯕꯤ ꯇꯝꯊꯤꯅ ꯍꯥꯠꯄꯩ ꯃꯤꯍꯥꯠꯀꯤ ꯃꯔꯤ ꯂꯩꯅꯅ ꯅꯨꯡꯉꯥꯏꯇꯕꯒꯤ ꯍꯥꯏꯇꯥꯔꯦꯀꯣ ꯃꯌꯥꯝ ꯄꯨꯟꯅ ꯀꯩꯅꯣ ꯇꯧꯕꯅꯤ ꯁꯤ खाम ꯂꯩꯔꯤꯁꯦ ꯀꯩꯒꯤꯅꯣ ꯁꯥꯟꯅꯐꯟ एम्बुलेंस लंबी थको किधर खाम नहीं से चलन को खाम है जाओ जाओ अरे चलो ꯍꯥꯏꯇꯥꯔꯦ ꯀ꯭ꯋꯥꯀꯩꯊꯦꯜ ꯕꯖꯥꯔꯗ ꯊꯣꯛꯂꯛꯇꯨꯅ ꯍꯥꯏꯇꯥꯔꯦ ꯏꯔꯝꯗꯝ ꯀꯟꯗꯕ ꯌꯥꯗꯦ ꯍꯥꯏꯕꯒꯤ ꯈꯣꯜꯂꯥꯎꯅꯤ ꯍꯧꯖꯤꯛ ꯇꯧꯔꯤꯁꯤ ꯌꯦꯡꯉꯣ चखरे मिनाई चखरे चलो मिनाई दर चलो नुंग थोंगदबनिने से पाय नुंग मकोक से नुंग थोंगदबनिने चखरे चौकी की बजानी इमा इबेंगे थौना याई फरे माने अदो थिंजले security ni koi mapi mapa ngai ai ka tau chapodi mapi mapa kuna batung ngapi rono karina mapi mapa wai banoina hauti tin noi ngapi de noi na sana chudu ngapi de siningal sa sita bu ha koi di mla bati pham tha ko pa ya roi lei kan banina hauti ti sa ne sam kal lo se kulai tha piro design to piro ima kai di dan no pi la thar wanwa haurage haidana chandan pe chu saruk ya biu haidana ai request lo tani aya de bi no go
ꯀꯔꯤꯒꯤꯅꯣ ꯑꯩꯈꯣꯏ ꯃꯅꯤꯄꯨꯔ ꯏꯃꯥ ꯂꯩꯕꯥꯛ ꯂꯩꯕꯥꯛꯁꯦ ꯑꯩꯈꯣꯏꯒꯤ ꯃꯔꯣꯟꯗꯣ ꯌꯥꯝꯅ ꯅꯨꯡꯉꯥꯏꯅ ꯍꯤꯡꯖꯕ ꯂꯩꯕꯥꯛ ꯑꯃꯅꯦꯕ ꯃꯤꯁꯧ ꯈꯔ ꯆꯪꯉꯒ ꯃꯤꯁꯧꯁꯤꯗꯗꯤ ꯇꯤꯡꯈꯪ ꯈꯨꯔꯧꯁꯤꯗꯤ ꯈꯟꯗꯣꯛꯃꯤꯟꯅꯁꯤ ꯍꯥꯏꯕꯅꯤ ꯑꯗꯨꯅ ꯃꯌꯥꯝꯒꯤ ꯈꯟꯗꯣꯛꯃꯤꯟꯅꯁꯤ ꯃꯌꯥꯝ ꯑꯩꯈꯣꯏꯒꯤ ꯗꯤꯁꯤꯖꯟꯒꯤ ꯆꯦ ꯁꯤꯃ ꯂꯧꯋꯤ ꯁꯤꯃ ꯂꯧꯔꯣꯏꯗꯣ ꯍꯧꯖꯤꯛ ꯃꯅꯨꯡꯗꯒꯤ ꯄꯨꯊꯣꯔꯛꯑꯒꯗꯤ ꯑꯗꯨꯅ ꯉꯥꯛꯇꯪ ꯍꯥꯏꯕꯁꯤ ꯏꯃꯥ ꯂꯩꯕꯥꯛꯅ ꯌꯥꯏꯐꯔꯦ ꯏꯃꯥ ꯂꯩꯕꯥꯛꯅ ꯌꯥꯏꯐꯔꯦ ꯏꯙꯧ ꯃꯈꯣꯏꯅ ꯌꯥꯏꯐꯔꯦ ꯀꯩꯊꯦꯜ ꯂꯩꯔꯝꯃꯤꯅ ꯌꯥꯏꯐꯔꯦ ꯃꯅꯤꯄꯨꯔ ꯏꯃꯥꯅ ꯌꯥꯏꯐꯔꯦ ꯃꯅꯤꯄꯨꯔ ꯏꯃꯥꯅ ꯑꯩꯈꯣꯏ ꯉꯥꯛꯇꯪ ꯄꯨꯟꯅ ꯗꯤꯁꯤꯖꯟ ꯂꯧꯕ ꯍꯧꯖꯤꯛ ꯍꯥꯏꯖꯔꯛꯑꯒꯦꯀꯣ ꯃꯥꯏ ꯃꯌꯥꯝꯁꯦ ꯍꯥꯏꯇꯥꯔꯦꯀꯣ ꯌꯥꯝ ꯅꯨꯡꯁꯤꯗ꯭ꯔꯦ ꯏꯃꯥ ꯃꯌꯥꯝꯁꯦ ꯍꯥꯏꯗꯤ ꯍꯧꯅꯔꯨꯕ ꯇꯧꯗꯅ ꯏꯔꯝꯗꯝ ꯀꯥꯏꯕ ꯌꯥꯔꯣꯏ ꯍꯥꯏꯕꯒꯤ ꯈꯣꯜꯂꯥꯎꯗꯅꯤꯀꯣ ꯃꯌꯥꯝ ꯇꯧꯔꯤꯕꯁꯦ ꯍꯥꯏꯇꯥꯔꯦ ꯏꯃꯥ ꯑꯩꯈꯣꯏ ꯀꯩꯊꯦꯜ ꯐꯝꯕ ꯀꯌꯥ ꯊꯥꯗꯣꯛꯂꯒ ꯍꯥꯏꯇꯥꯔꯦ ꯏꯔꯝꯗꯝ ꯀꯟꯕꯅꯤ ꯍꯦꯟꯅ ꯂꯨꯏ ꯍꯥꯏꯕꯒꯤ ꯋꯥꯈꯜꯂꯣꯟꯗꯅꯤ ꯃꯌꯥꯝ ꯄꯨꯟꯅ ꯀꯩꯅꯣ ꯇꯧꯔꯤꯁꯦ ꯌꯥꯝ ꯅꯨꯡꯁꯤ ꯍꯥꯏꯇꯥꯔꯦ ꯏꯃꯥ ꯃꯌꯥꯝꯁꯦ ꯃꯌꯥꯝꯁꯦ ꯍꯦꯟꯅ ꯍꯦꯟꯅ ꯁꯞꯄꯣꯔꯠ ꯇꯧꯕꯤꯌꯨ ꯍꯥꯏꯇꯥꯔꯦꯀꯣ ꯄꯠꯇ꯭ꯔꯕ ꯃꯍꯤꯛ ꯍꯥꯏꯗꯤ ꯀꯨꯀꯤ ꯃꯤꯔ ꯁꯥꯔ ꯈꯪꯗꯕ ꯃꯔꯨ ꯊꯨꯡꯅ ꯃꯨꯊꯠꯄꯗ ꯑꯩꯈꯣꯏ ꯄꯨꯟꯅ ꯁꯔꯨꯛ ꯌꯥꯃꯤꯟꯅꯁꯤ ꯌꯥꯝꯅ ꯍꯥꯏꯕꯗꯤ ꯁꯣꯝꯗꯁꯨ ꯏꯃꯥ ꯃꯌꯥꯝ ꯍꯥꯏꯇꯥꯔꯦ ꯅꯨꯡꯁꯤ ꯅꯨꯡꯁꯤꯕ ꯏꯆꯤꯟ ꯏꯅꯥꯎ ꯏꯃꯥ ꯏꯕꯦꯟ ꯂꯣꯏ ꯁꯨꯔꯦꯀꯣ ꯁꯤꯗ꯭ꯔꯥ ꯃꯌꯥꯝ ꯊꯧꯅꯥꯍꯟꯕꯤꯒꯅꯨ ꯍꯦꯟꯅ ꯍꯦꯟꯅ ꯃꯥꯏ ꯄꯥꯛꯄ ꯑꯩꯈꯣꯏ ꯄꯨꯟꯅ ꯆꯪꯁꯤꯟꯃꯤꯟꯅꯔꯁꯤ ꯏꯃꯥ ꯂꯩꯕꯥꯛꯀꯤꯗꯃꯛ ꯊꯋꯥꯏ ꯊꯥꯁꯤ ꯄꯨꯟꯅ ꯊꯥꯃꯤꯟꯅꯁꯤ ꯍꯥꯏꯕꯒꯤ ꯈꯣꯜꯂꯥꯎꯗ ꯑꯩꯈꯣꯏ ꯄꯨꯟꯅ ꯂꯩꯃꯤꯟꯅꯔꯁꯤ ꯏꯃꯥ ꯂꯩꯕꯥꯛꯅ ꯌꯥꯏꯐꯔꯦ ꯏꯕꯨꯙꯧ ꯄꯥꯈꯪꯕꯅ ꯌꯥꯏꯐꯔꯦ ꯃꯌꯥꯝ ꯉꯁꯤ ꯇꯧꯔꯤꯕ ꯀꯩꯅꯣꯅꯦ ꯍꯥꯏꯇꯥꯔꯦ ꯑꯩꯈꯣꯏꯒꯤ ꯀꯨꯀꯤꯅ ꯍꯥꯏꯇꯥꯔꯦ ꯑꯉꯥꯡ ꯅꯨꯕꯤ ꯃꯊꯣꯡ ꯃꯔꯝ ꯈꯪꯗꯕ ꯑꯗꯒꯤ ꯀꯩꯁꯨ ꯈꯪꯖꯗꯕ ꯍꯥꯏꯇꯥꯔꯦꯀꯣ ꯃꯌꯥꯝꯕꯨ ꯍꯥꯠꯇꯅ ꯈꯣꯠꯇꯅ ꯇꯧꯕꯁꯦ ꯑꯗꯨꯒꯤ ꯌꯥꯝ ꯅꯨꯡꯉꯥꯏꯖꯗꯕ ꯍꯥꯏꯇꯥꯔꯦ ꯅꯨꯡꯉꯥꯏꯖꯗꯕ ꯃꯔꯝ ꯑꯣꯏꯔꯒ ꯑꯩꯈꯣꯏ ꯀꯩꯅꯣ ꯇꯧꯖꯕꯅꯤ ꯑꯩꯈꯣꯏ ꯂꯝ ꯈꯨꯗꯤꯡꯃꯛꯀꯤ ꯍꯥꯏꯇꯥꯔꯦꯀꯣ ꯑꯗꯨ ꯇꯧꯔꯒ ꯅꯨꯡꯉꯥꯏꯇꯕ ꯑꯗꯩ ꯏꯔꯝꯗꯝ ꯑꯩꯈꯣꯏꯒꯤ ꯇꯧꯔꯤꯕ ꯃꯌꯥꯝꯁꯦ ꯍꯥꯏꯇꯥꯔꯦ ꯎꯅ ꯎꯅ ꯇꯥꯅ ꯑꯗꯨꯝ ꯇꯨꯃꯤꯟꯅ ꯂꯩꯁꯤꯟꯕ ꯑꯗꯨꯒꯤ ꯃꯔꯝ ꯑꯣꯏꯔꯒ ꯑꯩꯈꯣꯏ ꯃꯌꯥꯝꯁꯤ ꯈꯣꯏꯁꯥꯎꯅꯗꯨꯅ ꯇꯧꯔꯛꯄꯅꯦ ꯍꯥꯏꯇꯥꯔꯦ ꯑꯗꯨ ꯃꯌꯥꯝꯁꯤ ꯍꯦꯟꯅ ꯁꯞꯄꯣꯔꯠ ꯇꯧꯔꯒ ꯑꯩꯈꯣꯏ ꯄꯨꯟꯅ ꯏꯔꯝꯗꯝ ꯀꯟꯕ ꯁꯔꯨꯛ ꯌꯥꯃꯤꯟꯅꯁꯤ ꯍꯥꯏꯅ ꯃꯌꯥꯝꯗ ꯍꯥꯏꯖꯔꯤ ꯏꯃꯥ ꯂꯩꯕꯥꯛꯅ ꯌꯥꯏꯐꯔꯦ ꯏꯕꯨꯙꯧ ꯄꯥꯈꯪꯕꯅ ꯌꯥꯏꯐꯔꯦ